Hello mayam ngasiꯒꯤ ꯚꯤꯗꯤꯑꯣꯁꯤꯗꯤ ꯌꯥꯝ ꯀꯨꯏꯔꯕꯒꯤ ꯚꯤꯗꯤꯑꯣ ꯑꯣꯏꯗꯣꯏꯅꯦ ꯑꯩꯒꯤ ꯏꯅꯥꯎꯅꯨꯄꯤ ꯑꯃ ꯀꯖꯤꯟ ꯑꯃ ꯂꯨꯍꯣꯡꯈꯤꯕꯒꯤ ꯃꯥ ꯂꯨꯍꯣꯡꯉꯝꯗꯥꯏꯒꯤ ꯆꯥꯛ ꯆꯥꯃꯤꯟꯅꯕꯒꯤ ꯚꯤꯗꯤꯑꯣ ꯑꯣꯏꯗꯣꯏꯅꯦ ꯑꯗꯨ ꯃꯌꯥꯝ ꯌꯦꯡꯃꯤꯟꯅꯔꯁꯦ ꯍꯧꯖꯤꯛ ꯑꯩꯈꯣꯏꯒꯤ ꯌꯨꯝ ꯏꯄꯥꯝ ꯌꯧꯔꯦ ꯑꯁꯤꯅ ꯊꯣꯡꯕ ꯊꯥꯛꯄꯒꯤꯅꯦ ꯊꯣꯡ ꯊꯥꯛꯄꯒꯤ ꯃꯇꯥꯡ ꯑꯣꯏꯗꯣꯏꯅꯦ ꯑꯗꯨ ꯃꯌꯥꯝ ꯌꯦꯡꯃꯤꯟꯅꯔꯁꯦ Fazere ngadi. Hauji fazere. Ne soki. Iromba. Tang ot pawali mal thumja. Mama pung kaya. Pungja. Hauji. Pung kaya. Nini di rumah nini jual hoti. Nini kaun sa khage. Bagan berhum berhum. Chana jam fazer. Tang did lalle. Senare di house. Nina posun taros nang. Koi ye. Tang hando chicken koi kadang. Koi. Just ready. Paire koi paire. Koi paire. Lomba thak na ba? Lomba, Hijang hao na ba yang kan mali? Pujari dia phau ngatan. Laisa se laisa. Fasa bringe. Aswa yang fasa ye. Sam ko dam fasa ye. Sam ko dam fasa ye. Mama ni fasa bayam thon man. Mama lo ni. Mai ai ni ne. Siapa mama nak nol ni? Lo li ni. Kadar ni. Mama lo ni ko. Ah lo ni. Nol ni. Loi kerba isem sina. Mai lon betul loi kerba. Magi bu nate ani bu lo loy ai Ma thongba yang phasari. Mule. Ma thongba saure. Nga thongba thak na ba. Chak lai re. Salad lai re sida. Iromba thak na ba maroi. Chu salad da sai na ba. Không tá hồ ré. Người ta đang lại nhỉ? Chắc cha rồi đấy. Ibu memang suka fasa je. Hao tập thì khang đi rồi. Ai comprar. Không có gì là làm trái này. Không biết người đi chơi cái này đâu, anh đi chơi
ꯅꯦꯁꯦ ꯈꯕꯔꯦ ꯑꯔꯩꯕ ꯃꯈꯩꯗꯤ ꯂꯣꯏ ꯄꯨꯊꯣꯔꯛꯑꯦ ꯑꯗꯣ ꯍꯪꯉꯣ ꯀꯅꯥꯒꯤ ꯌꯦꯟꯗꯣꯏꯖꯥ Baba nang ito sa kuya rin. Ay, hujita. ꯁꯤꯗꯤ ꯁꯤꯔꯣ 시부디네 너 봐봐 이게 비장 Ano pa pata ka? 자 Ano sa sabi mo yato bra? Yadam. ꯐꯝꯃꯣ ꯉꯥ ꯍꯥꯞꯄꯛꯑꯒꯦ ꯍꯥꯏꯕ ꯊꯨꯝꯕꯤ ꯂꯩ ꯍꯥꯏꯕ ꯅꯤꯅꯦ ꯑꯣꯏꯅ ꯍꯥꯏꯗꯣ ꯐꯝꯖꯥꯗꯣ ꯃꯌꯥꯝ ꯆꯥꯛ ꯇꯣꯛꯂꯛꯄꯒꯤ ꯌꯥꯝ ꯂꯥꯡꯉꯦ ꯄꯨꯛ ꯊꯟꯅꯔꯛꯑꯕꯅꯤꯅ ꯌꯥꯝꯁꯨ ꯅꯨꯡꯁꯤ ꯌꯥꯝꯅꯁꯨ ꯍꯥꯎꯈꯤ ꯁꯤꯒꯤ ꯅꯨꯃꯤꯠꯁꯦ ꯏꯟꯖꯥꯡꯁꯨ ꯌꯥꯝ ꯍꯥꯎꯋꯦ ꯌꯥꯝ ꯅꯨꯡꯁꯤꯌꯦ ꯑꯗꯨꯝ ꯃꯦꯃꯣꯔꯤ ꯑꯣꯏꯅꯕ ꯍꯥꯏꯗꯅ ꯑꯩꯅ ꯁꯨꯝ ꯅꯝꯖꯍꯧꯕꯅꯦ ꯌꯥꯝ ꯅꯨꯡꯁꯤꯌꯦ ꯃꯣꯏ ꯏꯆꯤꯟ ꯏꯅꯥꯎ ꯃꯌꯥꯝ ꯉꯥꯛꯇꯅꯦ ꯃꯤ ꯌꯥꯝ ꯌꯥꯝꯕꯅꯦ ꯑꯩꯈꯣꯏꯒꯤꯗꯤ ꯃꯌꯥꯝ ꯃꯃꯥ ꯍꯣꯏꯗꯣ ꯁꯤꯒꯤ ꯃꯅꯨꯡꯗ ꯆꯥꯛ ꯆꯥꯔꯤ ꯃꯌꯥꯝ ꯑꯩꯒꯤ ꯕꯦꯒꯅꯦ ꯕꯔꯊꯗꯦꯗ ꯄꯤꯔꯛꯄ ꯑꯣꯏꯗꯣꯏꯅꯦꯕꯀꯣ ꯁꯤꯒꯤꯁꯦ ꯈ꯭ꯔꯤꯁꯃꯥꯁ ꯑꯩꯈꯣꯏ ꯃꯥꯈꯣꯏ ꯆꯥꯛ ꯆꯥꯅꯩ ꯍꯥꯏꯁꯦ ꯁꯤꯁꯦ ꯃꯌꯥꯝ ꯑꯩꯁꯦ ꯍꯩ ꯂꯩꯕ ꯆꯠꯄꯅꯦꯕꯀꯣ ꯃꯌꯥꯝ ꯍꯩ ꯂꯩꯔꯨꯔꯦ ꯆꯤꯛꯀꯟ ꯁꯤꯡꯖꯨ ꯑꯃꯅꯦ ꯀꯩꯀꯩꯅꯣ ꯈꯪꯗꯦ ꯎꯠꯆꯔꯛꯀꯦ ꯁ꯭ꯋꯥꯏꯗ ꯁꯣꯝ ꯅꯥꯀꯟꯗꯩꯅꯦ ꯑꯩꯅ ꯂꯥꯛꯏꯁꯦ ꯁꯣꯝ ꯅꯥꯀꯟꯗꯩꯁꯨ ꯆꯠꯄ ꯌꯥꯏ ꯎꯠꯆꯔꯛꯀꯦꯕꯀꯣ ꯁꯤꯁꯦ ꯆꯤꯛꯀꯟ ꯁꯤꯡꯖꯨꯅꯦ ꯂꯩꯔꯦ ꯑꯗꯒꯤ ꯁꯤꯒꯤ ꯖꯔꯕꯥꯁꯦ ꯀꯩꯅꯣ ꯈꯪꯗꯦ ꯑꯩ ꯏꯊꯟꯇ ꯆꯥꯖꯔꯛꯀꯦꯕꯀꯣ ꯋꯥꯏ ꯑꯩꯈꯣꯏ ꯆꯠꯄꯗ ꯑꯃꯨꯛ ꯂꯥꯛꯑꯦ ꯈꯪꯗꯦ ꯌꯨꯕꯤꯁꯦ ꯂꯥꯛꯊꯣꯔꯛꯑꯦ ꯃꯌꯥꯝꯁꯤ ꯃꯥꯡꯒꯣꯜ ꯂꯣꯏꯅꯅꯦ ꯍꯩꯁꯦ ꯑꯩꯈꯣꯏ ꯃꯥꯅ ꯈꯔꯗꯤ ꯆꯥꯈ꯭ꯔꯕꯅꯦ ꯌꯥꯝ ꯋꯥꯔꯧꯕ ꯌꯥꯗꯦ ꯃꯉꯥ ꯄꯤ Maboka isi bina sige do, kano do. Hotel na hawri bina. Hotel na hawri ko ani jala hawri ko portugi. ꯌꯥꯝ ꯀꯨꯏꯌꯦ ꯃꯤ ꯗꯃꯥꯝ ꯆꯞ ꯂꯩꯔꯝꯃꯦ ꯃꯣꯏ ꯂꯨꯍꯣꯡꯕꯒꯤ ꯍꯣ ꯀꯔꯤ ꯑꯝꯇ ꯐꯪꯒꯦ Kada yawo nang. Ini ban lauri ba. 와 아무 영혼 올라 ꯌꯥꯎꯍꯟꯗꯦ ꯀꯩꯅꯣ ꯀ꯭ꯋꯥꯊꯤ ꯌꯥꯝꯅ ꯂꯩꯕꯅꯦ ꯁꯨꯃꯥꯏꯅ ꯊꯥꯔꯒ ꯇꯤꯛꯇꯤꯛ ꯉꯥꯜꯂꯛꯄꯤꯒꯦ ꯎꯠꯊꯣꯔꯣ ꯅꯨꯡꯗꯥꯡꯗꯤ ꯄꯨꯡꯉꯥꯟꯗ ꯉꯥꯟꯕꯅꯦ ꯀꯅꯥꯅꯣ ꯑꯅꯤꯔ ꯑꯣꯜꯂꯝꯃꯦꯅ ꯅꯥꯎꯋꯦꯕ ꯑꯣꯜꯂꯝꯃꯦ ꯀꯛ ꯂꯥꯎꯔ ꯁ꯭ꯀꯨꯜ ꯀꯥꯕꯗꯒꯤ ꯃꯥ ꯄꯦꯝꯃ ꯅꯤꯅꯦ ꯅꯥꯎꯄꯤꯗꯤ ꯅꯤꯅꯦ ꯅꯥꯎꯄꯤ ꯒꯥꯔꯤ ꯊꯝꯕ